ꯌꯥꯝꯅ ꯇꯦꯂꯦꯟ ꯑꯣꯏꯕ ꯑꯗꯨꯒꯨꯝꯕ ꯀꯝꯃ꯭ꯌꯨꯅꯤꯇꯤ ꯑꯃꯅꯤ ꯑꯩꯈꯣꯏꯁꯦ꯫ ꯖꯁ ꯑꯥꯔꯠꯁ ꯑꯦꯟ ꯀꯜꯆꯔꯗ ꯌꯦꯡꯕꯤꯌꯨ, ꯑꯩꯈꯣꯏꯒꯤ ꯂꯩꯔꯤꯕ ꯄꯣꯄꯨꯂꯦꯁꯟꯁꯤꯒ ꯑꯩꯈꯣꯏꯒꯤ ꯄꯣꯄꯨꯂꯔꯤꯇꯤ ꯊ꯭ꯔꯨ ꯑꯥꯎꯠ ꯗ ꯋꯥꯔꯜ, ꯑꯩꯈꯣꯏꯒꯤ ꯑꯥꯔꯠꯁ ꯑꯦꯟ ꯀꯜꯆꯔꯁꯤꯗ ꯑꯩꯈꯣꯏꯅ ꯑꯗꯨꯝ ꯍꯦꯟꯕꯅꯤ꯫ ꯁ꯭ꯄꯣꯔꯠꯁꯇ ꯍꯥꯏꯔ ꯌꯦꯡꯕꯤꯌꯨꯅꯦ, ꯍꯧꯖꯤꯛ ꯑꯣꯂꯦꯝꯄꯤꯌꯟ 19 ꯄꯨꯊꯣꯛꯑꯦꯕ꯫ ꯑꯩꯈꯣꯏꯒꯤ ꯃꯤꯌꯔ ꯄꯣꯄꯨꯂꯦꯁꯟ ꯑꯣꯐ 30 ꯂꯦꯛꯁ, UPꯗ ꯀꯌꯥꯝ ꯄꯨꯊꯣꯛꯑꯝꯒꯅꯤ ꯑꯝꯇ ꯌꯦꯡꯕꯤꯌꯨ꯫ ꯑꯩꯈꯣꯏꯒꯤꯗ ꯂꯩꯖꯔꯤꯕ ꯒꯨꯟꯁꯤꯡꯁꯦ, ꯇꯦꯂꯦꯟꯁꯤꯡꯁꯦ, ꯑꯁꯤ ꯑꯩꯈꯣꯏꯅ ꯑꯟꯗꯔꯁ꯭ꯇꯦꯟ ꯇꯧꯕ ꯉꯝꯗꯦꯅ ꯑꯩꯗꯤ ꯂꯧꯖꯩ꯫ ꯑꯁꯤ ꯀꯔꯤꯗꯒꯤꯅꯣ ꯍꯥꯏꯀꯥꯟꯗ, ꯑꯩꯈꯣꯏꯁꯤ ꯄꯨꯟꯕ ꯌꯥꯗꯕ, ꯄꯨꯟꯗꯕ, ꯑꯩꯈꯣꯏꯁꯦ ꯍꯦꯛꯇ ꯄꯨꯟꯗꯕ꯫ ꯍꯧꯖꯤꯛ ꯑꯩꯅ ꯄꯥꯏꯖꯔꯤꯕ ꯁ꯭ꯄꯣꯔꯠꯁꯤ ꯄꯨꯟꯗꯦ꯫ ꯑꯦꯁꯣꯁꯤꯌꯦꯁꯟ ꯑꯃꯒꯤ ꯃꯊꯛꯇ ꯑꯦꯁꯣꯁꯤꯌꯦꯁꯟ ꯑꯃ, ꯑꯦꯁꯣꯁꯤꯌꯦꯁꯟ ꯑꯃꯒꯤ ꯃꯊꯛꯇ ꯑꯦꯁꯣꯁꯤꯌꯦꯁꯟ ꯑꯃ꯫ ꯄꯨꯟꯕ ꯉꯝꯗ꯭ꯔꯕꯅꯤꯅ, ꯄꯨꯟꯁꯤꯟꯗ꯭ꯔꯕꯅꯤꯅ ꯉꯁꯥꯏꯒꯤ ꯁꯥꯟꯅꯔꯣꯏꯁꯤꯡꯁꯤ ꯃꯥꯒꯤ ꯇꯦꯂꯦꯟꯁꯤ ꯑꯦꯛꯁꯦꯜ ꯇꯧꯕ ꯉꯝꯗꯦꯕ꯫ ꯆꯤꯡꯅꯗꯅ ꯑꯩꯕꯨ ꯃꯥꯅ ꯈꯟꯕꯤꯔꯛꯀꯗ꯭ꯔꯥ ꯈꯟꯕꯤꯔꯣꯏ, ꯑꯦꯁꯣꯁꯤꯌꯦꯁꯟ ꯑꯅꯤ ꯑꯅꯤ ꯊꯣꯛꯂꯛꯑꯕꯅꯤ ꯑꯩꯒꯤ ꯁ꯭ꯄꯣꯔꯠꯁꯤꯗ ꯍꯧꯖꯤꯛꯁꯦ꯫ ꯑꯗꯨꯒ ꯆꯞ ꯃꯥꯟꯅꯕ ꯁ꯭ꯄꯣꯔꯠꯁꯀꯤ ꯑꯇꯣꯞ ꯑꯇꯣꯞꯄ ꯀꯟꯇ꯭ꯔꯤꯗꯩ ꯂꯥꯛꯏꯕ ꯃꯤꯁꯤꯡꯁꯤꯅ ꯍꯥꯏꯌꯦꯕ ꯑꯩꯈꯣꯏ, "ꯃꯤꯁꯇꯔ ꯒꯣꯕꯤꯟꯗꯥꯁ, ꯅꯈꯣꯏꯒꯤ ꯑꯉꯥꯡ ꯃꯆꯥꯁꯤꯡꯁꯦ ꯆꯍꯤ 10, ꯕꯤꯂꯣ 13 ꯏꯌꯔꯁꯀꯤ ꯐꯨꯠꯕꯣꯜꯒꯤꯁꯤꯗ ꯑꯣꯜ ꯑꯦꯁꯤꯌꯟ ꯐꯨꯠꯕꯣꯜ ꯀꯟꯐꯦꯗꯔꯦꯁꯟꯒꯤ ꯆꯤꯌꯔꯃꯦꯟꯁꯤ ꯂꯥꯛꯑꯀꯥꯟꯗ ꯃꯥꯅ 4-5 ꯗꯦꯖꯁꯤ ꯀꯣꯏꯔꯒ ꯌꯦꯡꯉꯀꯥꯟꯗ ꯃꯥꯅ ꯂꯥꯁꯇ ꯃꯥꯒꯤ ꯀꯟꯀ꯭ꯂꯨꯖꯟꯁꯤ ꯀꯔꯤ ꯍꯥꯏꯒꯦꯗ, ꯅꯈꯣꯏꯒꯤ ꯂꯩꯔꯤꯕ ꯑꯉꯥꯡꯁꯤꯡꯁꯤꯒꯤ ꯃꯈꯣꯡꯁꯦ ꯃꯃꯤꯠ ꯄꯥꯟ ꯃꯥꯜꯂꯦ ꯍꯥꯏ꯫ So intelligent we are.